ꯀꯩꯅꯣꯗ ꯑꯃꯨꯛꯇ ꯃꯤ ꯃꯆꯥꯅꯨꯄꯤꯗ ꯄꯤꯔꯝꯃꯒꯦ꯫ ꯀꯩꯅꯣꯗꯅꯦ, ꯑꯩꯈꯣꯏ ꯏꯆꯥꯅꯨꯄꯥ ꯂꯩꯍꯧꯕꯅꯤ, ꯄꯤꯔꯝꯃꯕꯤ꯫ ꯐꯔꯦ, ꯐꯔꯦ, ꯐꯔꯦ꯫ ꯃꯁꯛ ꯈꯪꯗꯕ ꯑꯃ ꯂꯥꯛꯑꯦ꯫ ꯅꯪ ꯌꯨꯝꯁꯤꯗ ꯑꯣꯏꯔꯦ꯫ ꯊꯥꯗꯣꯛꯑ ꯁꯤ ꯁꯪ ꯂꯩꯁꯤꯗꯤ꯫ ꯑꯣ, ꯁꯤꯗ ꯂꯩꯔꯦ꯫ ꯑꯣ, ꯍꯣ, ꯍꯣ, ꯍꯣ꯫ ꯕꯔꯥꯛ ꯃ꯭ꯌꯨꯖꯤꯌꯝ ꯑꯦꯟ ꯂꯥꯏꯕ꯭ꯔꯦꯔꯤꯒꯤ ꯍꯧꯖꯤꯛ ꯂꯩꯔꯤꯕ ꯃꯐꯝꯁꯤꯗ ꯍꯧꯖꯤꯛ ꯃꯅꯤꯄꯨꯔꯗ ꯊꯣꯛꯏꯕ ꯏꯔꯥꯡꯁꯤꯒ ꯃꯔꯤ ꯂꯩꯅꯅ ꯕꯔꯥꯛ ꯃ꯭ꯌꯨꯖꯤꯌꯝ ꯑꯁꯤꯗ ꯍꯧꯖꯤꯛ ꯍꯧꯖꯤꯛ ꯃꯤ ꯂꯥꯛꯄ ꯑꯃꯗꯤ ꯆꯠꯈꯤꯕ, ꯂꯥꯛꯈꯤꯕ ꯑꯁꯤꯒꯤ ꯃꯇꯥꯡꯗ ꯑꯋꯥ ꯑꯅꯥ ꯇꯥꯔꯕꯁꯤꯡꯒꯤ ꯆꯥꯅꯕ ꯊꯛꯅꯕꯅꯆꯤꯡꯕ, ꯃꯤꯌꯥꯝꯒꯤ ꯔꯤꯂꯤꯐ, ꯃꯤꯌꯥꯝꯅ ꯄꯤꯔꯛꯄꯅꯆꯤꯡꯕ ꯑꯁꯤꯒꯤ ꯄꯥꯎꯗꯝ ꯈꯔ ꯇꯝꯕꯤꯌꯨ꯫ ꯑꯩꯈꯣꯏ ꯕꯔꯥꯛ ꯃ꯭ꯌꯨꯖꯤꯌꯝꯁꯤꯗ ꯑꯩꯈꯣꯏ ꯅꯍꯥꯟ ꯇꯥꯡ 6ꯀꯤ ꯑꯌꯨꯛꯇꯒꯤ ꯑꯣꯏꯅ ꯑꯩꯈꯣꯏꯒꯤ ꯗꯥꯔꯖꯤꯂꯤꯡꯗꯒꯤ ꯍꯜꯂꯛꯄꯗ ꯑꯩꯈꯣꯏ ꯏꯝꯐꯥꯜꯗ ꯖꯤꯔꯤ ꯇꯥꯔ ꯆꯠꯈꯤꯗꯕꯁꯦ ꯏꯔꯥꯡꯁꯦ ꯈꯨꯗꯛꯇ ꯇꯧꯁꯜꯂꯛꯄꯅꯤꯅ ꯈꯨꯗꯣꯡ ꯆꯥꯗꯕꯗꯒꯤ ꯇꯥꯡ 6ꯀꯤ ꯑꯌꯨꯛꯇꯒꯤ ꯃꯐꯝꯁꯤꯗ ꯑꯩꯈꯣꯏꯒꯤ ꯏꯝꯐꯥꯜ, ꯑꯩꯈꯣꯏ CM, honourable CM ꯕꯤꯔꯦꯟꯒꯤ ꯀꯟꯁꯇꯤꯇ꯭ꯋꯦꯟꯁꯤꯒꯤ ꯃꯅꯨꯡꯗ ꯂꯩꯕ ꯏꯆꯤꯟ ꯏꯅꯥꯎꯁꯤꯡ ꯃꯌꯥꯝ ꯑꯃ, ꯑꯍꯟꯁꯨ ꯅꯍꯥꯁꯨ ꯑꯗꯨꯝ ꯌꯥꯎꯔꯤ, ꯑꯉꯥꯡꯗꯤ ꯌꯥꯎꯗꯦ꯫ 31ꯁꯦ ꯂꯩꯔꯦ, ꯌꯥꯝ ꯅꯨꯡꯉꯥꯏꯅ ꯂꯩ꯫ ꯑꯩꯈꯣꯏ ꯑꯃꯠꯇ ꯑꯣꯏꯅ ꯑꯩꯈꯣꯏꯅ ꯁꯨꯝ ꯄꯨꯟ ꯊꯣꯡꯃꯤꯟꯅꯔ ꯆꯥꯃꯤꯟꯅꯕꯗꯅ ꯑꯁꯤꯒ ꯑꯋꯥꯠ ꯑꯄꯥ ꯌꯦꯡꯊꯣꯛ ꯌꯦꯡꯁꯤꯟ ꯇꯧꯗꯅ ꯌꯥꯝ ꯅꯨꯡꯉꯥꯏꯅ, ꯑꯁꯤ ꯑꯋꯥꯕ ꯈꯪꯗꯦ꯫ ꯑꯩꯈꯣꯏ ꯏꯆꯤꯟ ꯏꯅꯥꯎꯁꯤꯡꯁꯦ ꯂꯥꯛꯄꯩ ꯑꯩꯈꯣꯏꯗ ꯌꯥꯝ ꯆꯤꯜꯂꯦ ꯈꯣꯠꯂꯦ ꯍꯥꯏꯕꯒꯤ ꯑꯋꯥꯕꯁꯨ ꯂꯩꯇꯦ꯫ ꯑꯩꯈꯣꯏ ꯃꯁꯦꯟꯁꯦ ꯏꯃꯨꯡ ꯃꯅꯨꯡꯗ ꯂꯩꯃꯤꯟꯅꯕ ꯑꯗꯨꯃꯥꯏꯅ ꯆꯞ ꯆꯥꯅ ꯃꯗꯨꯒꯤ ꯑꯦꯗꯖꯁꯇꯨ ꯑꯩꯈꯣꯏ ꯑꯗꯨꯝ ꯅꯨꯡꯉꯥꯏꯅ ꯂꯩꯃꯤꯟꯅꯩ꯫ ꯑꯗꯣ ꯂꯥꯛꯏꯕꯁꯤꯡꯁꯤꯁꯨ ꯃꯄꯥꯟ ꯊꯣꯛꯅꯕ ꯀꯥꯡꯕꯨ ꯉꯥꯛꯇꯅꯤꯅ ꯑꯗꯨꯝ ꯌꯥꯝ ꯑꯦꯗꯖꯁꯁꯦ ꯍꯩꯅ ꯍꯦꯛꯇ ꯃꯣꯏ ꯌꯨꯝꯗ ꯌꯨꯝ ꯑꯗꯨꯃꯥꯏꯅ ꯂꯩꯔꯛ ꯈꯨꯜꯂꯛꯇ ꯃꯥꯟꯗꯣꯞꯇ ꯅꯠꯇ꯭ꯔꯒ ꯑꯇꯣꯞꯄ ꯒꯦꯁ ꯍꯥꯎꯁꯀꯨꯝꯕꯗ ꯂꯩꯕꯗꯒꯤ ꯍꯦꯟꯅ ꯐ꯭ꯔꯤ ꯑꯣꯏꯅ ꯃꯐꯝꯁꯤꯅ ꯈꯔ ꯐ꯭ꯔꯤ ꯑꯣꯏꯕꯅꯤꯅ ꯑꯁꯤꯒ ꯂꯩꯕꯁꯦ ꯈꯤꯇꯪ ꯌꯥꯝ ꯅꯨꯡꯉꯥꯏꯅ ꯂꯩ꯫ ꯇꯧꯕꯇꯕꯨ ꯈꯤꯇꯪ ꯃꯐꯝꯁꯦ ꯁꯥꯕ, ꯍꯧꯖꯤꯛꯁꯦ ꯃꯐꯝ ꯈꯨꯗꯤꯡꯃꯛꯇꯅꯤ꯫ ꯍꯧꯖꯤꯛ ꯍꯟꯗꯛ ꯅꯨꯃꯤꯠ 4-5ꯅꯤꯁꯦ ꯌꯥꯝꯅ ꯁꯥꯕ, ꯁꯥꯃꯟꯗꯅ ꯈꯥꯡꯕ ꯉꯝꯗꯕ ꯑꯗꯨꯒꯤ ꯃꯇꯥꯡꯕꯨꯗꯤ ꯂꯩ꯫ ꯑꯗꯨꯃꯛꯄꯨ ꯑꯩꯈꯣꯏ ꯁꯤꯒꯅ ꯈꯤꯇꯪ ꯋꯥꯔꯛ ꯎꯔꯛꯁꯦ ꯈꯔ ꯁꯣꯡꯕꯅꯤꯅ ꯎꯈꯥ ꯃꯈꯥ ꯆꯪꯉꯒꯁꯨ ꯈꯤꯇꯪ ꯑꯗꯨꯒꯤ ꯄꯣꯊꯥꯐꯝꯗꯤ ꯐꯪꯉꯤ꯫ ꯑꯗꯨꯃꯛꯄꯨ ꯑꯁꯤꯒ ꯂꯣꯏꯅ ꯂꯣꯏꯅꯅ ꯑꯩꯈꯣꯏꯒꯤ ꯑꯦꯟꯇꯌꯔ ꯑꯩꯈꯣꯏ ꯀꯁꯥꯔ ꯑꯦꯔꯤꯌꯥꯁꯤꯒꯤ ꯃꯔꯨꯑꯣꯏꯅ ꯃꯩꯇꯩ ꯀꯥꯡꯂꯨꯞꯁꯦ ꯌꯥꯝꯅ ꯑꯩꯈꯣꯏ ꯔꯤꯂꯤꯐ ꯐꯟꯁꯤꯗ ꯑꯩꯈꯣꯏ ꯀꯩꯅꯣ ꯇꯧꯕ, ꯆꯦꯡ ꯆꯥꯛ ꯍꯋꯥꯏꯅꯆꯤꯡꯕ ꯑꯗꯨꯝ ꯄꯤꯔꯤ꯫ ꯃꯁꯤꯒꯤ ꯑꯩꯉꯣꯟꯗ ꯃꯁꯤꯒꯤ ꯑꯋꯥꯕ ꯑꯝꯇ ꯄꯤꯗꯦ꯫ ꯑꯩꯅ ꯂꯩꯐꯝꯁꯦ ꯄꯨꯊꯣꯛꯆꯩ ꯍꯥꯏꯕꯒꯤ ꯋꯥꯇꯅꯤ꯫ ꯑꯗꯨꯒꯤ ꯑꯇꯣꯞ ꯑꯇꯣꯞꯄ ꯇꯣꯉꯥꯟꯅ ꯀꯣꯍꯤꯃꯥꯗꯒꯤ ꯃꯩꯇꯩ ꯀꯜꯆꯔꯦꯜ ꯑꯣꯔꯒꯅꯥꯏꯖꯦꯁꯟ, ꯑꯦꯁꯣꯁꯤꯌꯦꯁꯟ ꯀꯥꯏꯅ ꯂꯩ, ꯑꯁꯤ ꯁꯦꯜꯒꯤ ꯇꯦꯡꯕꯥꯡ ꯄꯤꯔꯛꯄ, ꯍꯣꯖꯥꯏꯗꯒꯤ ꯁꯨꯝ ꯄꯤꯔꯛꯄꯁꯨ ꯑꯗꯨꯝ ꯌꯥꯎꯏ꯫ ꯑꯗ ꯒꯨꯋꯥꯍꯥꯇꯤꯗꯒꯤ ꯄꯤꯔꯛꯄꯁꯨ ꯁꯨꯝ ꯌꯥꯎꯏ꯫ ꯑꯗꯨꯝ ꯅꯨꯡꯉꯥꯏ ꯃꯐꯝꯁꯦ ꯂꯩꯕꯗ꯫ ꯑꯗꯨꯗꯩꯗꯤ ꯑꯩꯉꯣꯟꯗ ꯑꯋꯥꯕ ꯈꯪꯗꯦ꯫ ꯑꯗꯨꯒ ꯏꯆꯤꯟ ꯏꯅꯥꯎ ꯃꯌꯥꯝ ꯂꯩꯔꯤꯁꯤꯡꯁꯤꯁꯨ ꯑꯩꯈꯣꯏ ꯁꯨꯝ, "ꯑꯩꯁ ꯀꯩꯅꯣꯝ ꯇꯧꯁꯦ", ꯁꯣꯁꯤꯌꯦꯜ ꯁꯥꯔꯚꯤꯁ ꯑꯗꯨꯃꯥꯏꯅ ꯑꯩꯈꯣꯏꯁꯦ ꯁꯤꯗ ꯑꯗꯨꯝ, "ꯑꯩꯁ ꯀꯩꯅꯣꯝ ꯇꯧꯁꯤ, ꯀꯩꯅꯣꯝ ꯇꯧꯁꯤ", ꯋꯥꯁꯦ ꯑꯃꯒ ꯑꯃꯒ ꯍꯥꯏꯅꯗꯕꯤꯗ ꯑꯗꯨꯝ ꯃꯣꯏ ꯇꯧꯁꯤ ꯍꯥꯏꯗꯅ ꯃꯣꯏ ꯇꯤꯝ ꯑꯣꯏꯅ ꯁꯦꯝꯃ ꯂꯥꯛꯄꯅꯤꯅ ꯌꯥꯝꯅ ꯅꯨꯡꯉꯥꯏꯅ ꯗꯤꯁꯤꯄ꯭ꯂꯤꯟ ꯑꯃꯒꯤ ꯃꯈꯥꯗ ꯂꯥꯛꯄꯅꯤꯅ ꯌꯥꯝ ꯅꯨꯡꯉꯥꯏꯅ ꯂꯩꯃꯤꯟꯅꯗꯅ ꯌꯥꯝꯅ ꯅꯨꯡꯉꯥꯏꯕ ꯍꯥꯏꯇꯥꯔꯦ꯫ ꯑꯁꯨꯃꯥꯏꯅ ꯇꯧꯗꯅ ꯉꯁꯤ ꯐꯥꯎꯕꯗ ꯑꯩꯈꯣꯏ ꯑꯣꯏꯔꯤꯁꯤ ꯉꯁꯤ ꯑꯌꯨꯛꯁꯨ ꯑꯩꯈꯣꯏꯒꯤ ꯕꯣꯔꯈꯥꯟ, ꯑꯩꯈꯣꯏ ꯃꯩꯇꯩ ꯈꯨꯡꯒꯪꯅꯤ, ꯕꯣꯔꯈꯥꯟ ꯄꯥꯔ ꯑꯦꯛꯁꯟ ꯇꯤꯝꯒ ꯂꯣꯏꯅ ꯂꯣꯏꯅ ꯕꯣꯔꯈꯥꯟꯒꯤ ꯃꯩꯔꯥ ꯄꯥꯏꯕꯤ ꯏꯃꯥ ꯂꯨꯞꯁꯤꯡꯁꯤꯒ ꯂꯣꯏꯅꯅ ꯄꯨꯟꯅ ꯉꯁꯤꯁꯨ ꯑꯩꯈꯣꯏ ꯄꯣꯠ ꯆꯩꯅꯆꯤꯡꯕ, ꯆꯦꯡ ꯆꯥꯛ ꯍꯋꯥꯏꯅꯆꯤꯡꯕ ꯄꯨꯕꯤꯔꯛꯇꯨꯅ ꯂꯥꯛꯏꯁꯦ꯫ ꯑꯩꯈꯣꯏ ꯕꯔꯥꯛ ꯃ꯭ꯌꯨꯖꯤꯌꯝꯒꯤ ꯃꯥꯏꯀꯩꯗꯒꯤ ꯑꯩ ꯉꯝꯈꯩ ꯂꯩꯇꯅ, ꯉꯝꯈꯩ ꯂꯩꯇꯅ ꯑꯃꯨꯛ ꯍꯥꯏꯅꯤꯡꯉꯥꯏ ꯂꯩꯇꯦ, ꯉꯝꯈꯩ ꯂꯩꯇꯅ ꯊꯥꯒꯠꯆꯔꯤ꯫ ꯁꯤ ꯍꯥꯏꯔꯒ ꯇꯦꯟꯁꯤꯟꯖꯒꯦ, ꯃꯌꯥꯝ ꯄꯨꯝꯅꯃꯛ ꯈꯨꯔꯨꯝꯖꯔꯤ꯫ ꯍꯟꯗꯛꯇ ꯊꯣꯛꯈꯤꯕ ꯃꯅꯤꯄꯨꯔꯒꯤ ꯊꯣꯛꯈꯤꯕ ꯊꯧꯗꯣꯛꯀꯤꯗꯃꯛꯇ ꯑꯩꯈꯣꯏ ꯌꯥꯝꯅ ꯅꯤꯡꯉꯝꯗꯦ꯫ ꯑꯩꯈꯣꯏ ꯂꯥꯛꯆꯔꯤꯕ ꯑꯩꯈꯣꯏꯁꯤ ꯀꯁꯥꯔ ꯁꯨꯅꯥꯏꯒꯤ ꯃꯅꯨꯡ ꯆꯟꯅ ꯂꯩꯖꯕ ꯌꯥꯝꯅ ꯄꯤꯛꯄ ꯈꯨꯟꯖꯥ ꯑꯃꯈꯛ ꯕꯣꯔꯈꯥꯜꯄꯥꯔ ꯍꯥꯏꯅ ꯈꯪꯅꯕ ꯍꯥꯏꯔꯤꯕ ꯕꯣꯔꯈꯥꯜꯄꯥꯔꯗꯨꯒꯤ ꯑꯩꯈꯣꯏ ꯕꯣꯔꯈꯥꯜꯄꯥꯔ ꯑꯦꯛꯁꯟ ꯇꯤꯝ ꯑꯃꯁꯨꯡ ꯏꯃꯥ ꯏꯕꯦꯟꯁꯤꯡꯒꯤ ꯃꯩꯔꯥ ꯂꯨꯞꯀ ꯀꯣꯟꯅꯅ ꯑꯩꯈꯣꯏ ꯃꯐꯝꯁꯤꯗ ꯂꯩꯔꯤꯕ, ꯀꯦꯝꯞ ꯇꯧꯗꯨꯅ ꯂꯩꯔꯤꯕ ꯏꯆꯤꯟ ꯏꯅꯥꯎꯁꯤꯡ, ꯏꯃꯥ ꯏꯕꯦꯟꯁꯤꯡ, ꯏꯄꯥ ꯏꯄꯟꯁꯤꯡ ꯈꯖꯤꯛꯇꯪ ꯑꯩꯈꯣꯏꯅ ꯉꯝꯖꯕ ꯈꯖꯤꯛꯇꯪ ꯃꯇꯦꯡ ꯄꯥꯡꯖꯒꯦ ꯍꯥꯏꯗꯨꯅ ꯑꯩꯈꯣꯏ ꯃꯐꯝꯁꯤꯗ ꯂꯥꯛꯆꯕꯅꯤ꯫ ꯍꯥꯏꯔꯤꯕ ꯑꯩꯈꯣꯏꯒꯤ ꯕꯣꯔꯈꯥꯜꯄꯥꯔ ꯑꯦꯛꯁꯟ ꯇꯤꯝꯁꯤ ꯌꯥꯝꯅ ꯅꯧꯅ ꯍꯧꯒꯠꯆꯔꯛꯄ ꯑꯗꯨꯒꯨꯝꯕ ꯂꯨꯞ ꯑꯃꯅꯤ꯫ ꯍꯥꯏꯔꯤꯕ ꯂꯨꯞ ꯑꯁꯤ ꯑꯩꯈꯣꯏ ꯍꯧꯖꯤꯛꯇ ꯃꯅꯥ ꯑꯃꯈꯛꯇꯪ ꯆꯣꯡꯈꯠꯂꯛꯂꯤꯕ ꯍꯥꯏꯔꯤꯕ ꯃꯅꯥꯗꯨꯒꯤ ꯃꯊꯛꯇ ꯂꯩꯔꯤꯕ ꯃꯇꯣꯟꯁꯤ ꯈꯛꯇꯪꯅꯤ ꯑꯩꯈꯣꯏꯅ ꯊꯠꯂꯒ ꯂꯩꯔꯤꯕ ꯏꯆꯤꯟ ꯏꯅꯥꯎꯁꯤꯡꯗ ꯑꯩꯈꯣꯏ ꯈꯖꯤꯛꯇꯪ ꯃꯇꯦꯡ ꯄꯥꯡꯖꯒꯦ ꯍꯥꯏꯗꯅ ꯂꯥꯛꯆꯔꯤꯕ ꯑꯁꯤꯈꯛ ꯍꯥꯏꯔꯒ ꯑꯩ ꯂꯣꯏꯁꯤꯟꯖꯔꯦ꯫ ꯑꯩꯈꯣꯏ ꯉꯁꯤ ꯕꯣꯔꯈꯥꯟ ꯄꯥꯔ ꯅꯨꯄꯤ ꯂꯨꯞꯀ ꯂꯣꯏꯅꯅ ꯑꯩꯈꯣꯏ ꯑꯦꯛꯁꯟ ꯇꯤꯝ ꯃꯌꯥꯝ ꯂꯩꯖꯩ꯫ ꯑꯗꯨꯒ ꯂꯣꯏꯅꯅ ꯑꯩꯈꯣꯏ ꯍꯧꯖꯤꯛ ꯃꯅꯤꯄꯨꯔꯗꯒꯤ ꯅꯨꯡꯁꯤꯔꯕ ꯏꯆꯤꯟ ꯏꯅꯥꯎꯁꯤꯡ ꯑꯋꯥ ꯑꯅꯥ ꯇꯥꯗꯨꯅ ꯂꯩ ꯍꯥꯏꯕ ꯄꯥꯎꯁꯦ ꯇꯥꯖꯕꯗ ꯑꯩꯈꯣꯏ ꯌꯥꯝꯅꯀꯗꯤ ꯂꯩꯖꯅꯗꯤ ꯇꯧꯖꯕ ꯅꯠꯆꯗꯦ꯫ ꯑꯩꯈꯣꯏ ꯑꯦꯛꯁꯟ ꯇꯤꯝꯒ ꯀꯣꯟꯅꯅ ꯃꯩꯔꯥ ꯄꯥꯏꯕꯤꯒ ꯂꯣꯏꯅꯅ ꯑꯩꯈꯣꯏ ꯈꯖꯤꯛꯇꯪ ꯃꯇꯦꯡ ꯇꯧꯖꯒꯦ ꯍꯥꯏꯅ ꯂꯥꯛꯆꯕꯅꯤ꯫ ꯑꯩ ꯑꯁꯤ ꯍꯥꯏꯔꯒ ꯃꯌꯥꯝꯗꯒꯤ ꯂꯣꯏꯁꯤꯟꯖꯔꯒꯦ꯫ ꯃꯌꯥꯝ ꯄꯨꯝꯅꯃꯛꯄꯨ ꯊꯣꯛꯆꯣꯝ ꯃꯅꯤꯀꯨꯃꯥꯔꯅ ꯈꯨꯔꯨꯝꯖꯔꯤ꯫ ꯉꯁꯤꯒꯤ ꯅꯨꯃꯤꯠ ꯑꯁꯤꯗ ꯑꯩꯈꯣꯏꯒꯤ ꯃꯅꯤꯄꯨꯔ ꯏꯃꯥ ꯂꯩꯄꯥꯛꯇ ꯊꯣꯛꯈꯤꯕ ꯊꯧꯗꯣꯛꯅ ꯃꯔꯤ ꯂꯩꯅꯅ ꯃꯐꯝ ꯑꯁꯤꯗ ꯏꯆꯤꯜ ꯏꯅꯥꯎ ꯈꯔ ꯁꯤꯗ ꯊꯨꯡꯂꯦ ꯂꯩꯔꯦ ꯍꯥꯏꯕꯗ ꯑꯩꯈꯣꯏꯅ ꯉꯝꯖꯕ ꯈꯔ ꯃꯌꯥꯝꯒꯤ ꯃꯐꯝꯗ ꯈꯖꯤꯛꯇꯪ ꯑꯣꯏꯔꯕꯁꯨ ꯃꯇꯦꯡ ꯑꯣꯏꯅꯕꯒꯤꯗꯃꯛꯇ ꯑꯩꯈꯣꯏꯒꯤ ꯕꯣꯔꯈꯥꯜ ꯑꯦꯛꯁꯟ ꯇꯤꯝ ꯂꯣꯏꯅꯅ ꯕꯣꯔꯈꯥꯜ ꯃꯩꯔꯥ ꯄꯥꯏꯕꯤ ꯏꯃꯥ ꯏꯕꯦꯟꯁꯤꯡꯒ ꯂꯣꯏꯅꯗꯨꯅ ꯃꯐꯝ ꯑꯁꯤꯗ ꯂꯥꯛꯆꯕꯅꯤ꯫ ꯑꯩꯈꯣꯏꯁꯦ ꯌꯥꯝꯅ ꯂꯤꯡꯅ, ꯌꯥꯝꯅ ꯂꯩꯖꯅ ꯇꯧꯖꯕ ꯂꯨꯞ ꯅꯠꯇꯦ꯫ ꯅꯧꯅ ꯍꯧꯖꯤꯛꯇ, ꯍꯥꯏꯕꯗꯤ ꯎꯍꯩ ꯑꯃꯈꯛ ꯊꯥꯖꯔꯕꯅꯤ꯫ ꯊꯥꯖꯔꯤꯕ ꯎꯍꯩ ꯑꯁꯦ ꯂꯩꯄꯥꯛꯀ ꯅꯞꯅꯗ꯭ꯔꯤꯕ, ꯃꯔꯥ ꯁꯟꯗ꯭ꯔꯤꯕ, ꯃꯇꯣꯟ ꯑꯃꯈꯛꯇꯪ ꯆꯣꯡꯈꯠꯂꯛꯄ, ꯑꯗꯨꯒꯤ ꯃꯇꯣꯟ ꯑꯗꯣ ꯃꯇꯦꯛ ꯑꯃ ꯊꯠꯂꯒ ꯉꯁꯤ ꯑꯩꯒꯤ ꯃꯅꯤꯄꯨꯔ ꯏꯃꯥ ꯂꯩꯕꯥꯛꯀꯤ ꯏꯆꯤꯜ ꯏꯅꯥꯎꯁꯤꯡꯅ ꯑꯋꯥꯕ ꯇꯥꯔꯕ ꯃꯇꯝ ꯑꯁꯤꯗ ꯉꯝꯖꯕ ꯈꯔꯇꯪ ꯉꯁꯤ ꯄꯨꯔꯒ ꯂꯥꯛꯆꯕꯁꯦ ꯃꯌꯥꯝꯅ ꯌꯥꯝꯃꯤ ꯂꯤꯛꯏ ꯊꯤꯕꯤꯗꯅ ꯄꯨꯛꯆꯦꯜ ꯈꯣꯏꯖꯦꯜꯗ ꯑꯃꯠꯇꯅꯤ ꯍꯥꯏꯕ ꯋꯥꯈꯜ ꯈꯟꯕꯤꯔꯒ ꯑꯩꯈꯣꯏꯅ ꯄꯤꯔꯤꯕ, ꯑꯩꯈꯣꯏꯅ ꯉꯝꯖꯕ ꯈꯔ ꯑꯁꯤꯗ ꯃꯌꯥꯝꯅ ꯊꯃꯣꯏ ꯄꯦꯟꯅ ꯂꯧꯕꯤꯒꯅꯤ ꯍꯥꯏꯕ ꯈꯟꯖꯩ꯫ ꯑꯁꯤꯗꯁꯨ ꯅꯠꯇꯅ ꯑꯩꯈꯣꯏꯅ ꯃꯇꯝ ꯄꯨꯝꯅꯃꯛꯇ ꯃꯅꯤꯄꯨꯔꯒꯤꯗꯃꯛꯇ, ꯃꯩꯇꯩꯒꯤꯗꯃꯛꯇ ꯑꯩꯈꯣꯏ ꯀꯁꯥꯔꯗ ꯂꯩꯖꯔꯤꯕ ꯃꯩꯇꯩ ꯈꯨꯗꯤꯡꯃꯛꯅꯁꯨ, ꯑꯗꯨꯒ ꯂꯣꯏꯅꯅ ꯍꯥꯏꯔꯤꯕ ꯑꯩꯈꯣꯏꯒꯤ ꯑꯦꯛꯁꯟ ꯇꯤꯝꯅꯁꯨ ꯃꯇꯝ ꯄꯨꯝꯅꯃꯛꯇ ꯑꯋꯥ ꯑꯅꯥ ꯈꯨꯗꯤꯡꯃꯛꯇ ꯁꯔꯨꯛ ꯌꯥꯒꯅꯤ ꯍꯥꯏꯕꯁꯤ ꯃꯌꯥꯝꯒꯤ ꯃꯐꯝꯗ ꯑꯩꯈꯣꯏꯅ ꯊꯥꯖꯕ ꯊꯝꯖꯔꯒ ꯃꯇꯥꯡ ꯑꯁꯤꯗ ꯑꯩꯒꯤ ꯀꯩꯅꯣꯁꯤ ꯂꯣꯏꯁꯤꯟꯖꯔꯤ꯫ ꯑꯩꯈꯣꯏ ꯃꯐꯝꯁꯤꯗ ꯑꯣꯖꯥ ꯍꯣꯏꯅ ꯂꯩꯕꯤꯕꯁꯤꯗ ꯑꯣꯖꯥ ꯍꯣꯏꯒꯤ ꯀꯔꯤ ꯀꯔꯤ ꯈꯨꯗꯣꯡꯆꯥꯗꯕ ꯅꯠꯇ꯭ꯔꯒ ꯃꯐꯝꯁꯤꯗ ꯈꯔꯗꯤ ꯀꯣ ꯃꯅꯤꯄꯨꯔꯒ ꯑꯗꯨꯗꯒꯤꯗꯤ ꯀꯁꯥꯔꯒꯁꯤꯗꯤ, ꯀꯁꯥꯔꯒꯤ ꯑꯦꯟꯚꯥꯏꯔꯣꯟꯃꯦꯟꯁꯤꯅ ꯈꯤꯇꯪ ꯁꯥꯕ ꯑꯦꯟꯚꯥꯏꯔꯣꯟꯃꯦꯟ ꯑꯃꯈꯛ ꯑꯣꯏ꯫ ꯑꯗꯨꯒꯤ ꯈꯨꯗꯣꯡꯆꯥꯗꯕ ꯑꯃꯗꯤ ꯑꯋꯥꯕ ꯑꯃꯗꯤ ꯁꯨꯝ ꯂꯩꯔꯝꯒꯅꯤ꯫ ꯑꯗꯣ ꯑꯁꯤꯒꯤ ꯃꯊꯛꯇꯁꯨ ꯀꯔꯤ ꯀꯔꯤ ꯑꯋꯥꯕ ꯂꯩꯕ ꯅꯠꯇ꯭ꯔꯒꯅ ꯀꯔꯤ ꯀꯔꯤ ꯑꯋꯥꯠꯄ ꯂꯩꯕ ꯍꯥꯏꯕꯁꯤ ꯑꯣꯖꯥ ꯑꯃꯨꯛꯇꯪ ꯐꯣꯡꯗꯣꯛꯄꯤꯌꯨ꯫ ꯑꯩꯈꯣꯏꯒꯤ ꯂꯥꯛꯏꯕ ꯃꯅꯤꯄꯨꯔꯗꯒꯤ ꯂꯥꯛꯄ ꯑꯩꯈꯣꯏ ꯏꯆꯤꯟ ꯏꯅꯥꯎ ꯑꯩꯈꯣꯏ ꯃꯌꯥꯝꯁꯤ ꯑꯍꯥꯟꯕꯗ ꯑꯩꯈꯣꯏ ꯗꯥꯔꯖꯤꯂꯤꯡꯗ ꯑꯉꯥꯡꯁꯤꯡꯒꯤ ꯁꯨꯇꯤ ꯂꯩꯕ ꯃꯇꯝꯅꯤ, ꯇꯨꯔ ꯑꯃ ꯁꯨꯝ ꯆꯠꯂꯨꯁꯦꯅ ꯂꯩꯀꯥꯏꯒꯤ ꯏꯃꯥ ꯏꯆꯥꯁꯤꯡꯁꯤ ꯄꯨꯔꯒ ꯑꯩꯈꯣꯏ ꯒꯥꯔꯤꯁꯤ ꯄꯨꯔꯒ ꯆꯠꯆꯔꯨꯕꯅꯤ꯫ ꯗꯥꯔꯖꯤꯂꯤꯡꯗ ꯅꯨꯃꯤꯠ 3ꯅꯤ ꯂꯩꯔꯒ ꯑꯩꯈꯣꯏꯁꯦ ꯑꯃꯨꯛ ꯊꯣꯛꯂꯛꯄꯗ ꯄꯥꯎꯁꯤ ꯇꯥꯔꯦ, ꯁꯨꯃꯥꯏꯅ ꯇꯧꯗꯅ ꯃꯅꯤꯄꯨꯔꯗ ꯏꯔꯥꯡ ꯊꯣꯛꯇꯅ, ꯌꯨꯝ ꯊꯥꯗꯅ, ꯃꯤ ꯅꯣꯡꯃꯩꯅ ꯀꯥꯞꯇꯅ ꯍꯥꯠꯇꯅ ꯑꯋꯥꯕ ꯇꯥꯔꯦ꯫ ꯃꯄꯥꯟꯗ ꯂꯩꯈꯤꯕ ꯏꯆꯤꯟ ꯏꯅꯥꯎꯁꯤꯡ ꯑꯃꯠꯇ ꯆꯪꯉꯛꯄ ꯌꯥꯔꯣꯏ, ꯍꯥꯏꯕꯗꯤ ꯂꯝꯕꯤꯁꯤ ꯀ꯭ꯂꯣꯁ ꯇꯧꯁꯤꯟꯈ꯭ꯔꯕꯅꯤꯅ꯫ ꯕ꯭ꯂꯣꯛ ꯑꯣꯏꯈꯤꯕ꯫ ꯕ꯭ꯂꯣꯛ ꯑꯣꯏꯈ꯭ꯔꯕꯅꯤꯅ꯫ ꯍꯣꯏ, ꯍꯣꯏ꯫ ꯇꯧꯅ ꯑꯩꯈꯣꯏꯁꯤ ꯀꯃꯥꯏꯅ ꯇꯧꯔꯒ ꯇꯧꯁꯤꯒꯦ ꯍꯥꯏꯅ ꯁꯨꯝ ꯈꯟꯅꯔꯀꯥꯟꯗ, ꯑꯗꯨꯗꯤ ꯑꯩꯈꯣꯏꯒꯤ ꯏꯃꯥ ꯏꯆꯥ ꯂꯩꯕ ꯂꯝ ꯀꯁꯥꯔꯗ, ꯁꯤꯜꯆꯔꯗ ꯑꯣꯏꯅ ꯆꯠꯂꯁꯤ ꯑꯩꯈꯣꯏꯁꯦ꯫ ꯍꯣꯏ, ꯍꯣꯏ꯫ ꯁꯤꯜꯆꯔꯗ ꯆꯠꯂꯀꯥꯟꯗ ꯑꯩꯈꯣꯏꯒꯤ ꯏꯆꯤꯟ ꯏꯅꯥꯎꯁꯤꯡ ꯄꯥꯎ ꯐꯥꯎꯅꯔ ꯃꯇꯨꯡꯗ ꯑꯩꯈꯣꯏꯒꯤ ꯑꯣꯖꯥ ꯔꯥꯖꯃꯅꯤꯒꯤ ꯕꯔꯥꯛ ꯃ꯭ꯌꯨꯖꯤꯌꯝ ꯑꯦꯟ ꯂꯥꯏꯕ꯭ꯔꯦꯔꯤꯁꯤ ꯃꯌꯥꯝꯒꯤ welcome ꯇꯧꯅ ꯁꯨꯃꯥꯏꯅ ꯇꯧꯋꯦꯗꯅ ꯍꯥꯏꯕꯗꯒꯤ ꯑꯉꯥꯡꯁꯤꯡ, ꯑꯩꯈꯣꯏ ꯑꯃꯤꯌꯥꯒꯤ ꯏꯆꯤꯟ ꯏꯅꯥꯎꯁꯤꯡꯅ ꯂꯝꯖꯤꯡꯉꯒ ꯑꯩꯈꯣꯏꯁꯦ ꯃꯐꯝꯁꯤꯗ ꯄꯨꯁꯤꯟꯖꯔꯛꯄꯅꯤ꯫ ꯍꯦꯛ ꯊꯨꯡꯉꯕꯗꯒꯤ ꯀꯁꯥꯔꯗ ꯂꯩꯕꯤꯔꯤꯕ ꯏꯆꯤꯟ ꯏꯅꯥꯎ ꯀ꯭ꯂꯕ, ꯁꯪꯁꯊꯥꯟ, ꯑꯗꯒꯤ ꯒꯣꯔꯃꯦꯟꯒꯤ ꯁꯥꯏꯠꯇꯒꯤ ꯄꯨꯂꯤꯁ ꯐꯥꯎꯕ ꯑꯩꯈꯣꯏꯗ ꯍꯧꯖꯤꯛ ꯑꯩꯈꯣꯏꯒꯤ ꯁꯦꯀ꯭ꯌꯨꯔꯤꯇꯤ ꯄꯤꯔ ꯊꯝꯃꯤ꯫ ꯃꯐꯝꯁꯤꯗ ꯌꯥꯝ ꯅꯨꯡꯉꯥꯏꯖꯩ꯫ ꯑꯋꯥꯠ ꯑꯄꯥ ꯑꯃꯠꯇ ꯂꯩꯍꯟꯗꯦ꯫ ꯍꯧꯖꯤꯛ ꯑꯩꯈꯣꯏꯗ ꯈꯤꯇꯪ ꯋꯥꯕ ꯍꯥꯏꯕꯨ ꯋꯦꯗꯔꯁꯤ ꯑꯩꯈꯣꯏꯒꯤ ꯏꯝꯐꯥꯜꯒ ꯀꯁꯥꯔꯒ ꯌꯦꯡꯅꯕꯗ ꯈꯤꯇꯪ ꯁꯤꯅ ꯁꯥꯕ ꯈꯦꯠꯅꯕ ꯈꯔ ꯂꯩꯕꯗ ꯑꯉꯥꯡꯁꯤꯡꯁꯤ ꯁꯥꯕ ꯍꯩꯅꯗꯕꯒꯤ ꯑꯗꯨ ꯈꯛꯇꯪꯒꯤꯅꯦ꯫ ꯃꯐꯝꯁꯤꯗ ꯏꯁꯤꯡꯒꯤ ꯈꯣꯡ ꯍꯥꯝꯐꯝ ꯈꯣꯠꯐꯝ, ꯃꯦꯗꯤꯀꯦꯜ ꯇꯤꯝ ꯂꯥꯛꯇꯅ ꯑꯩꯈꯣꯏꯗ ꯑꯋꯥꯠꯄ ꯑꯃꯠꯇ ꯂꯩꯍꯟꯗꯦ꯫ ꯑꯩꯈꯣꯏ ꯁꯥꯕꯒꯤ ꯈꯤꯇꯪ ꯋꯥꯕ ꯈꯛꯇꯅꯤ, ꯅꯠꯇ꯭ꯔꯒ ꯑꯩꯈꯣꯏ ꯌꯨꯝꯒꯤ ꯏꯆꯥ ꯏꯁꯨ ꯂꯩꯍꯧꯔꯤꯕ ꯃꯌꯥꯝꯗꯨꯒꯤ ꯑꯋꯥꯕꯗꯣ ꯃꯐꯝꯁꯤꯗ ꯀꯥꯎꯍꯜꯂꯦ꯫ ꯑꯗꯨꯅ ꯃꯌꯥꯝ ꯐꯣꯟ ꯑꯝꯇ ꯄꯥꯏꯕꯤꯔꯨꯅꯨ, ꯐꯣꯟ ꯄꯥꯏꯔꯗꯤ ꯑꯋꯥꯕ ꯑꯃꯠꯇ ꯁꯦꯔꯥꯟ ꯇꯨꯔꯥꯟ ꯋꯥꯈꯜ ꯈꯟꯅꯔꯛꯀꯅꯤ꯫ ꯑꯗꯨꯅ ꯑꯩꯈꯣꯏꯅ ꯌꯥꯝ ꯀꯨꯏꯅ ꯂꯩꯒꯗꯕꯁꯨ ꯅꯠꯇꯦ꯫ ꯑꯗꯨ ꯏꯔꯥꯡꯁꯤ ꯍꯧꯖꯤꯛ ꯈꯔ ꯈꯔ ꯇꯞ ꯇꯞꯅ ꯅꯦꯝꯊꯔꯛꯑꯦꯅ ꯄꯥꯎ ꯑꯃꯁꯨ ꯇꯥꯏ꯫ ꯑꯗꯣ ꯑꯩꯈꯣꯏꯁꯨ ꯂꯥꯛꯏꯕ ꯇꯥꯡ 12ꯒ 13ꯒꯁꯤꯗ ꯁꯨꯝꯅ ꯂꯩꯕꯗꯤ ꯌꯥꯗꯕꯅꯤꯅ, 12ꯗ ꯃꯤ ꯇꯪꯈꯥꯏ ꯑꯃ ꯆꯠꯂꯅꯤ, 13ꯗ ꯃꯤ ꯇꯪꯈꯥꯏ ꯑꯃ ꯆꯠꯂ ꯑꯃꯨꯛꯇꯗ ꯄꯨꯂꯞ ꯐꯪꯗ꯭ꯔꯦꯕ ꯇꯤꯀꯦꯠꯁꯦ꯫ ꯍꯣꯏ, ꯍꯣꯏ꯫ ꯑꯗꯨ ꯅꯨꯃꯤꯠ ꯅꯤꯅꯤꯁꯤ ꯇꯧꯔꯒ ꯆꯠꯂꯁꯤ ꯍꯥꯏꯗꯅ ꯑꯩꯈꯣꯏꯁꯦ ꯂꯦꯞꯁꯨ ꯂꯦꯞꯅꯔꯦ꯫ ꯆꯨꯝꯅ ꯃꯐꯝꯁꯤꯗ ꯀꯨꯏꯅ ꯂꯩꯁꯤꯜꯂꯛꯑꯁꯨ ꯑꯩꯈꯣꯏ ꯌꯨꯝꯗ ꯉꯔꯥꯡꯃꯛꯇꯗ ꯏꯆꯥꯁꯤꯡꯅ ꯆꯥꯛ ꯊꯣꯡꯅꯕ ꯒ꯭ꯌꯥꯁ ꯂꯣꯏꯈ꯭ꯔꯦ ꯕꯕꯥ, ꯀꯃꯥꯏꯅ ꯇꯧꯅꯤꯅ ꯐꯣꯟ ꯇꯧꯔꯛꯏ ꯅꯨꯡꯗꯥꯡꯗ꯫ ꯑꯗꯨ ꯑꯦꯅꯤꯋꯦ, ꯁꯤꯡꯅ ꯊꯣꯡꯒꯦꯔꯥ ꯀꯩꯅ ꯊꯣꯡꯒꯦꯔꯥ, ꯁꯤꯡꯁꯨ ꯂꯩꯕꯅꯤ, ꯑꯗꯨꯝ ꯊꯣꯡꯉꯣꯏꯅ ꯑꯗꯨꯝ ꯄꯥꯎ ꯐꯥꯎꯅꯖꯩ ꯑꯩꯈꯣꯏ꯫ ꯑꯗꯣ ꯑꯁꯤꯒꯤ ꯃꯔꯛꯁꯤꯗꯀꯣ ꯑꯣꯖꯥ, ꯍꯣꯏ꯫ ꯑꯣꯖꯥ ꯍꯣꯏꯅ ꯂꯦꯡꯕꯤꯗ꯭ꯔꯤꯉꯩꯒꯤ ꯃꯔꯛꯁꯤꯗ ꯀꯔꯤꯒꯨꯝꯕ ꯑꯩꯈꯣꯏꯒꯤ ꯑꯋꯥ ꯑꯅꯥ ꯇꯥꯕ ꯈꯪꯗꯦ, ꯈꯨꯗꯣꯡꯆꯥꯗꯕ ꯂꯩꯕ ꯈꯪꯗꯦ, ꯁꯣꯏꯗꯅ ꯑꯩꯈꯣꯏꯗꯁꯨ ꯄꯥꯎ ꯄꯤꯕꯤꯔꯛꯑꯣ꯫ ꯑꯩꯈꯣꯏꯅ ꯑꯉꯝꯕ, ꯑꯩꯈꯣꯏꯅ ꯍꯛꯆꯥꯡꯅ ꯄꯥꯡꯒꯜꯅ ꯉꯝꯃꯦ ꯄꯥꯡꯒꯜꯅ, ꯁꯦꯟ ꯊꯨꯝꯅ ꯉꯝꯃꯦ ꯁꯦꯟ ꯊꯨꯝꯅ, ꯑꯩꯈꯣꯏ ꯆꯦꯁꯥ ꯇꯧꯗꯅ ꯑꯩꯈꯣꯏ ꯑꯣꯖꯥꯁꯤꯡꯗ ꯑꯩꯈꯣꯏ ꯃꯇꯦꯡ ꯄꯥꯡꯖꯔꯛꯅꯕꯒꯤ ꯑꯩꯈꯣꯏ ꯁꯣꯏꯗꯅ ꯁꯤꯜ ꯂꯥꯡꯖꯒꯦ ꯑꯣꯖꯥ꯫ ꯊꯥꯒꯠꯆꯔꯤ ꯑꯣꯖꯥꯕꯨ, ꯉꯝꯈꯩ ꯂꯩꯇꯅ ꯊꯥꯒꯠꯆꯔꯤ꯫ Thank you, thank you. ꯈꯨꯔꯨꯝꯖꯔꯤ꯫ ꯂꯨꯋꯥꯡꯁꯪꯕꯝ꯫ ꯃꯅꯤꯄꯨꯔꯗ ꯂꯥꯛꯄꯁꯦ ꯄꯩꯁꯥ ꯌꯥꯝ ꯆꯪꯉꯦꯗꯤ꯫ ꯆꯨꯝꯅ ꯁꯥꯡꯅ ꯑꯗꯨꯝ ꯑꯝꯇ ꯆꯠꯄꯤꯌꯨ꯫ ꯑꯩꯈꯣꯏ ꯌꯦꯡꯗꯤ ꯌꯦꯡꯉꯕꯅꯤ꯫ ꯁꯤ ꯀꯔꯤꯒꯤ ꯊꯥꯡꯅꯦ ꯍꯥꯏꯅꯣ ꯁꯤꯕꯣ? ꯊꯥꯡꯁꯦ? ꯏꯔꯥꯠ ꯊꯥꯡ ꯍꯥꯏꯕ? ꯅꯤꯡꯊꯧ ꯀꯣꯅꯨꯡꯒꯤ ꯏꯔꯥꯠ ꯊꯥꯡꯗꯣ꯫ ꯑꯣ꯫ ꯈꯨꯅꯤꯡ 5ꯃꯨꯛ ꯁꯥꯡꯕ꯭ꯔꯥ? 5ꯗꯤ ꯁꯥꯡꯗꯦ꯫ ꯈꯨꯅꯤꯡ 3.5ꯃꯨꯛ ꯁꯥꯡꯕ꯫ ꯀꯣꯅꯨꯡꯒꯤ ꯊꯥꯡ ꯍꯥꯏꯕꯀꯣ? ꯏꯔꯥꯠ ꯊꯥꯡ꯫ ꯏꯔꯥꯠ ꯊꯥꯡ꯫ ꯁꯣꯝꯗ ꯂꯩꯊꯣꯔꯛꯑꯣ, ꯁꯣꯝꯗ, ꯁꯣꯝꯗ, ꯁꯣꯝꯗ ꯂꯩꯊꯣꯔꯛꯑꯣ꯫ ꯁꯣꯝꯗ ꯁꯦ, ꯄꯨꯔꯛꯑꯣ꯫ ꯑꯩ ꯕꯣꯟꯗ꯭ꯔꯥꯄꯨꯔꯒꯤ ꯀꯩꯅꯣꯗ, ꯕꯣꯔꯥꯄꯨꯔꯗ ꯑꯃ ꯂꯩꯌꯦ꯫ ꯄꯥꯏꯌꯣ꯫ ꯑꯩꯅ ꯍꯥꯏꯕ ꯕꯣꯔꯥꯀꯟꯗ꯭ꯔꯗ ꯑꯩꯅ ꯂꯨꯄꯥ 30 ꯄꯤꯔ ꯇꯤꯀꯦꯠ ꯄꯤꯗ꯭ꯔꯤꯉꯩ ꯁꯤꯗ ꯍꯦꯜꯂꯝꯃꯦ ꯍꯥꯏꯔꯤꯕ꯫ ꯐꯔꯦ, ꯐꯔꯦ꯫ ꯁꯦ, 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 ꯁꯦ꯫ ꯎꯔꯤꯡ ꯃꯍꯨꯝ ꯀꯥꯏꯅꯣꯅꯦ? ꯎꯔꯤꯡ ꯃꯍꯨꯝ ꯀꯥꯏꯅꯣ? ꯑꯣ, ꯁꯤꯔꯣ ꯎꯔꯤꯡ ꯃꯍꯨꯝꯁꯦ? ꯑꯣ, ꯀꯦꯃꯦꯔꯥꯃꯦꯟ꯫ ꯑꯝꯇ ꯂꯥꯛ꯫ ꯁꯦ, ꯄꯥꯏꯌꯨ꯫ ꯑꯩꯈꯣꯏ ꯆꯀ꯭ꯔꯤꯅꯤꯁꯦ, ꯑꯩꯈꯣꯏꯒꯤ ꯀꯨꯏꯅ ꯍꯥꯟꯅ, ꯃꯍꯤ ꯊꯛꯏꯅꯤꯀꯣ꯫ ꯍꯥꯟꯅ ꯆꯀ꯭ꯔꯤꯁꯦ ꯊꯦꯡꯅꯍꯧꯕ꯭ꯔꯥ ꯍꯥꯏꯕ? ꯊꯦꯡꯅꯍꯧꯋꯤ, ꯊꯦꯡꯅꯍꯧꯋꯤ꯫ ꯐꯧ ꯇꯛꯂꯛꯄꯁꯦ ꯆꯀ꯭ꯔꯤꯗ꯫ ꯊꯦꯡꯅꯩ, ꯊꯦꯡꯅꯩ꯫ ꯑꯗꯨꯅ ꯆꯀ꯭ꯔꯤꯁꯤ ꯎꯕꯒ ꯐꯧ ꯇꯛꯅꯤꯡꯗꯅ ꯋꯥꯈꯜꯁꯦ꯫ ꯋꯥꯈꯜꯗꯣ ꯑꯗꯨ ꯐꯧ ꯌꯥꯎꯔꯦ ꯍꯥꯏꯕ ꯃꯑꯣꯡꯗ, ꯐꯧꯗꯤ ꯌꯥꯎꯗꯦ꯫ ꯌꯥꯔꯦ, ꯌꯥꯔꯦ, ꯌꯥꯔꯦ꯫ ꯋꯥꯔꯦ, ꯋꯥꯔꯦ, ꯍꯨꯃꯥꯡ ꯇꯥꯔꯦ꯫ ꯋꯥꯔꯦ, ꯍꯨꯃꯥꯡ ꯇꯥꯔꯦ꯫ ꯆꯀ꯭ꯔꯤ, ꯊꯥꯏꯅꯒꯤ ꯆꯀ꯭ꯔꯤꯗꯨꯅꯤ꯫ ꯅꯨꯡꯁꯤꯗ꯭ꯔꯦ, ꯁꯤ ꯎꯕꯗ꯫ ꯑꯁꯤꯒ ꯐꯧ ꯍꯥꯞꯄꯅꯤ, ꯑꯗꯨꯒ ꯂꯩꯔ ꯂꯩꯔꯒ ꯑꯁꯤꯁꯤꯒ ꯇꯥꯔꯛꯀꯅꯦꯕ ꯃꯥꯁꯦ꯫ ꯆꯦꯡ ꯑꯣꯜꯂꯒ ꯁꯤꯒ ꯇꯥꯔꯛꯀꯅꯦꯕ꯫ ꯍꯨꯃꯥꯡ ꯇꯥꯔꯦ ꯏꯆꯦꯒꯤ꯫ ꯄꯨꯛꯅꯤꯡꯕꯨ ꯅꯨꯡꯁꯤꯅꯦ, ꯆꯀ꯭ꯔꯤꯁꯦ ꯎꯕꯗ ꯈꯪꯆꯞ ꯆꯞꯅꯤꯡꯉꯦ꯫ ꯃꯥꯅꯦ, ꯃꯥꯅꯦ꯫ ꯃꯣꯏ ꯎꯗꯕꯗꯣ꯫ ꯑꯁꯦ ꯑꯩꯈꯣꯏ ꯖꯦꯛ ꯇꯔꯦꯠꯀꯤ ꯊꯥꯡꯅꯤ꯫ ꯑꯁꯦ ꯃꯉꯥꯡ, ꯂꯨꯋꯥꯡ, ꯈꯨꯃꯟ, ꯃꯣꯏꯔꯥꯡ꯫ ꯈꯨꯃꯟ, ꯃꯣꯏꯔꯥꯡ, ꯈꯥꯡ ꯑꯃ꯫ ꯄꯨꯝꯅꯃꯛꯀꯤ ꯊꯥꯡꯅꯤ꯫ ꯑꯁꯤꯒꯁꯦ ꯑꯩꯈꯣꯏꯅ ꯑꯉꯥꯡ ꯑꯣꯏꯔꯤꯉꯩꯗ ꯑꯩꯈꯣꯏꯅ ꯁꯨꯃꯥꯏꯅ ꯍꯥꯜꯂꯒ ꯃꯩꯒ ꯉꯥꯜꯂꯛꯄꯗꯣ ꯑꯩꯈꯣꯏꯅ ꯀꯤꯔꯒ ꯆꯦꯟꯊꯣꯛꯏꯅꯤꯀꯣ꯫ ꯃꯣꯏꯔꯥꯡ ꯊꯥꯡꯁꯦ ꯁꯤ ꯃꯆꯤ ꯄꯥꯜꯂꯤ꯫ ꯑꯩꯈꯣꯏ ꯌꯨꯝꯗ ꯂꯩꯌꯦꯕ꯫ ꯑꯉꯥꯡꯁꯤꯡ ꯈꯪꯗꯕꯁꯦ ꯁꯤ ꯈꯪꯍꯟꯒꯗꯕꯅꯤ ꯇꯨꯡꯗ ꯑꯉꯥꯡꯁꯤꯡ꯫ ꯃꯥꯅꯦ, ꯃꯥꯅꯦ꯫ ꯑꯗꯨꯒꯤꯅꯦ ꯌꯥꯝ ꯌꯨꯝ ꯊꯝꯃꯤꯁꯦ, ꯈꯪꯅꯕ ꯍꯥꯏꯅ꯫ ꯑꯗꯨ ꯈꯪꯅꯕ ꯍꯥꯏꯅ ꯊꯝꯃꯤ, ꯁ꯭ꯀꯨꯜꯗꯒꯤ ꯁ꯭ꯇꯗꯤ ꯇꯨꯔ ꯍꯥꯏꯅ ꯂꯥꯛꯏ꯫ ꯃꯩꯔꯥꯁꯤꯁꯨ ꯂꯥꯟꯗ ꯁꯤꯖꯤꯟꯅꯔꯝꯕ ꯊꯥꯡ ꯉꯥꯛꯇꯅꯤ꯫ ꯑꯔꯤꯕ꯫ ꯑꯣ꯫ ꯁꯤ ꯁꯦꯟꯗ꯭ꯔꯥꯗ ꯙꯨꯞ ꯊꯥꯕ ꯊꯥꯗ ꯌꯥꯗꯦ ꯍꯥꯏ꯫ ꯊꯣꯏꯕꯤꯒꯤꯅꯦ ꯐꯅꯦꯛ ꯁꯦꯠꯄꯒ ꯆꯥꯟꯄꯨꯔꯗꯁꯨ ꯂꯩ ꯍꯥꯏ ꯑꯣꯖꯥ꯫ ꯑꯗꯨꯃꯥꯏꯅ ꯍꯥꯏ꯫ ꯃꯆꯥꯗꯣ ꯑꯗꯨꯅ ꯏꯇꯣꯟ ꯇꯣꯜꯂꯤꯅꯦ꯫ ꯀꯩꯅꯣ ꯎꯆꯤ ꯌꯥꯝꯅ ꯁꯤꯔꯤ ꯍꯟꯗꯛꯁꯦ꯫ ꯃꯣꯏ ꯃꯆꯤꯟ ꯃꯅꯥꯎ ꯀꯌꯥꯅꯦ? ꯌꯥꯝꯃꯤꯅꯦ꯫ ꯅꯨꯄꯤ ꯃꯉꯥ꯫ ꯅꯨꯄꯤ ꯃꯔꯤ ꯑꯃ ꯁꯤꯔꯦ꯫ ꯃꯥꯅ ꯏꯇꯣꯟ ꯇꯣꯜꯂꯤ꯫ ꯑꯣ, ꯁꯨꯁꯃꯤꯇꯥꯅ ꯏꯇꯣꯟ ꯇꯣꯜꯂꯤꯔꯥ? ꯕꯔꯥꯛ ꯃ꯭ꯌꯨꯖꯤꯌꯝꯒꯤ ꯑꯀꯣꯏꯕꯁꯦ ꯑꯁꯤꯅꯤ꯫ ꯌꯥꯝꯅ ꯄꯥꯛ ꯆꯥꯎꯕ ꯍꯥꯏꯇꯥꯔꯦ꯫